ꯅꯣꯡꯃ ꯗꯨꯀꯥꯟ ꯑꯃꯒꯤ ꯃꯃꯥꯡꯗ ꯃꯤꯃꯥꯟꯅꯗ꯭ꯔꯕ ꯃꯤꯑꯣꯏ ꯑꯃ ꯇꯨꯝꯗꯨꯅ ꯂꯩꯔꯝꯃꯤ꯫ ꯃꯇꯝꯗꯨꯗ ꯗꯨꯀꯥꯟꯗꯥꯔ ꯑꯗꯨꯅ ꯏꯁꯤꯡ ꯍꯩꯖꯤꯟꯗꯨꯅ ꯃꯤꯃꯥꯟꯅꯗ꯭ꯔꯕ ꯃꯤꯑꯣꯏ ꯑꯗꯨꯕꯨ ꯆꯩ ꯉꯥꯡꯗꯨꯅ ꯃꯐꯝ ꯑꯁꯤꯗ ꯑꯃꯨꯛ ꯍꯟꯅ ꯂꯥꯛꯀꯅꯨ ꯍꯥꯏꯗꯨꯅ ꯇꯥꯟꯊꯣꯛꯈꯤꯔꯝꯃꯤ꯫ ꯃꯍꯥꯛꯀꯤ ꯃꯇꯧꯗꯨ ꯎꯕꯗ ꯊꯪꯅꯕ ꯗꯨꯀꯥꯟꯗꯥꯔ ꯅꯨꯄꯤ ꯑꯗꯨꯅꯁꯨ ꯅꯨꯡꯉꯥꯏꯇꯕ ꯐꯥꯎꯔꯝꯃꯤ꯫ ꯃꯊꯪꯒꯤ ꯅꯨꯃꯤꯠ ꯑꯃꯗꯁꯨ ꯗꯨꯀꯥꯟꯗꯥꯔ ꯑꯗꯨꯅ ꯃꯍꯥꯛꯀꯤ ꯗꯨꯀꯥꯟ ꯑꯗꯨ ꯍꯥꯡꯗꯣꯔꯛꯄ ꯃꯇꯝꯗ ꯃꯤꯃꯥꯟꯅꯗ꯭ꯔꯕ ꯃꯤꯑꯣꯏ ꯑꯗꯨ ꯃꯍꯥꯛꯀꯤ ꯗꯨꯀꯥꯟ ꯃꯃꯥꯡꯗ ꯅꯤꯡꯉꯥꯏꯗꯅ ꯇꯨꯝꯗꯨꯅ ꯂꯩꯔꯝꯕ ꯑꯗꯨ ꯎꯈꯤꯔꯝꯃꯤ꯫ ꯃꯗꯨ ꯎꯔꯨꯕꯗ ꯑꯃꯨꯛꯀ ꯍꯦꯟꯅꯁꯨ ꯁꯥꯎꯅꯤꯡꯂꯝꯃꯤ꯫ ꯃꯁꯤꯗꯒꯤ ꯂꯛꯅꯕꯣꯏ ꯂꯥꯛꯄꯣꯏ ꯁꯨꯝꯆꯤꯠꯁꯤꯅ ꯃꯃꯥꯏꯗ ꯀꯟꯗꯨꯅ ꯅꯥꯟꯗꯨꯅ ꯂꯛꯅꯕꯣꯏ ꯂꯥꯛꯄꯣꯏ ꯍꯧꯗꯣꯛꯂꯝꯃꯤ꯫ ꯃꯁꯤꯗꯒꯤ ꯃꯤꯃꯥꯟꯅꯗꯕ ꯑꯗꯨ ꯍꯧꯒꯠꯂꯛꯇꯨꯅ ꯌꯦꯡꯂꯨꯕ ꯃꯇꯝꯗ ꯗꯨꯀꯥꯟ ꯃꯍꯥꯖꯣꯟ ꯑꯗꯨ ꯑꯣꯏꯔꯝꯕꯗꯒꯤ ꯅꯣꯛꯇꯨꯅ ꯌꯦꯡꯗꯨꯅ ꯂꯩꯔꯝꯃꯤ꯫ ꯃꯁꯤꯗꯒꯤ ꯗꯨꯀꯥꯟ ꯃꯍꯥꯖꯣꯟ ꯑꯗꯨꯅ ꯃꯍꯧꯁꯥꯒꯨꯝꯅ ꯃꯤꯃꯥꯟꯅꯗ꯭ꯔꯕ ꯑꯗꯨꯕꯨ ꯉꯥꯡ ꯆꯩꯗꯨꯅ ꯇꯥꯟꯊꯣꯛꯈꯤꯔꯝꯃꯤ꯫ ꯃꯤꯃꯥꯟꯅꯗ꯭ꯔꯕ ꯅꯨꯄꯥ ꯑꯗꯨꯁꯨ ꯀꯤꯕꯗꯒꯤ ꯃꯐꯝ ꯑꯗꯨ ꯊꯥꯗꯣꯛꯇꯨꯅ ꯆꯦꯟꯈꯤꯔꯝꯃꯤ꯫ ꯑꯁꯨꯝ ꯇꯧꯗꯨꯅ ꯃꯤꯃꯥꯟꯅꯗꯕ ꯑꯃꯗꯤ ꯗꯨꯀꯥꯟꯗꯥꯔ ꯑꯗꯨꯒ ꯅꯨꯡꯇꯤꯒꯤ ꯉꯥꯡ ꯆꯩꯕ ꯑꯃꯗꯤ ꯇꯥꯟꯊꯣꯛꯄ ꯌꯥꯝꯅ ꯇꯣꯏꯅ ꯇꯧꯔꯝꯃꯤ꯫ ꯅꯣꯡꯃ ꯅꯨꯃꯤꯠ ꯑꯃꯗ ꯃꯍꯥꯛꯅ ꯆꯥꯛ ꯆꯥꯒꯦ ꯇꯧꯔꯤꯉꯩ ꯃꯇꯝꯗ ꯃꯍꯥꯛꯀꯤ ꯃꯃꯥꯡꯗ ꯃꯤꯃꯥꯟꯅꯗ꯭ꯔꯕ ꯑꯗꯨꯅ ꯆꯥꯅꯤꯡ ꯊꯛꯅꯤꯡꯕꯒꯤ ꯃꯌꯥ ꯀꯥꯗꯨꯅ ꯈꯤꯒꯠꯇꯨꯅ ꯌꯦꯡꯗꯨꯅ ꯂꯩꯕ ꯑꯗꯨ ꯎꯕꯗ ꯃꯍꯥꯖꯣꯟ ꯑꯗꯨꯅ ꯍꯩꯅꯗ꯭ꯔꯗꯨꯅ ꯃꯤꯃꯥꯟꯅꯗ꯭ꯔꯕ ꯃꯤꯑꯣꯏ ꯑꯗꯨꯕꯨ ꯃꯐꯝ ꯑꯗꯨꯗꯒꯤ ꯆꯩ ꯉꯥꯡꯗꯨꯅ ꯑꯃꯨꯛꯀꯁꯨ ꯇꯥꯟꯊꯣꯛꯈꯤꯔꯝꯃꯤ꯫ ꯅꯣꯡꯃꯒꯤ ꯅꯨꯃꯤꯠ ꯑꯃꯗꯅ ꯃꯍꯥꯖꯣꯟ ꯑꯗꯨꯅ ꯊꯣꯡ ꯍꯥꯡꯗꯣꯔꯛꯄ ꯃꯇꯝꯗ ꯌꯨꯡꯁꯥ ꯃꯅꯝ ꯌꯥꯝꯅ ꯀꯜꯂꯝꯃꯤ꯫ ꯀꯗꯥꯏꯗꯒꯤ ꯃꯅꯝꯅꯣ ꯍꯥꯏꯗꯨꯅ ꯌꯦꯡꯂꯨꯕ ꯃꯇꯝꯗ ꯃꯤꯃꯥꯟꯅꯗ꯭ꯔꯕ ꯅꯨꯄꯥ ꯑꯗꯨ ꯗꯨꯀꯥꯟꯒꯤ ꯃꯃꯥꯡꯗ ꯍꯤꯞꯇꯨꯅ ꯂꯩꯔꯝꯕ ꯑꯗꯨ ꯎꯕꯗ, "ꯅꯪꯅ ꯃꯐꯝ ꯑꯁꯤꯗ ꯍꯤꯞꯆꯤꯟꯗꯨꯅ ꯂꯩꯕꯗꯒꯤ ꯗꯨꯀꯥꯟ ꯑꯁꯤ ꯃꯅꯝ ꯅꯝꯊꯤꯔꯦ" ꯍꯥꯏꯗꯨꯅ ꯉꯥꯡ ꯆꯩꯗꯨꯅ ꯑꯃꯨꯛꯀꯁꯨ ꯃꯤꯃꯥꯟꯅꯗ꯭ꯔꯕ ꯅꯨꯄꯥ ꯑꯗꯨꯕꯨ ꯃꯐꯝ ꯑꯗꯨꯗꯒꯤ ꯇꯥꯟꯊꯣꯛꯈꯤꯔꯝꯃꯤ꯫ ꯃꯇꯝꯗꯨꯗ ꯃꯆꯥꯅꯨꯄꯤꯅ ꯊꯣꯔꯛꯇꯨꯅ ꯃꯐꯝ ꯑꯁꯤꯗ ꯃꯍꯥꯛꯅ ꯂꯩꯕꯗ ꯄꯥꯕꯨꯡꯅ ꯑꯁꯨꯛ ꯁꯥꯎꯔꯤꯁꯤ ꯇꯟꯗꯕ꯭ꯔꯥ ꯑꯣꯟꯁꯤꯟꯅꯔꯤꯗꯨ ꯍꯥꯏꯔꯝꯂꯒ ꯆꯠꯈꯤꯔꯝꯃꯤ꯫ ꯃꯊꯪꯒꯤ ꯅꯨꯃꯤꯠꯇꯗꯤ ꯗꯨꯀꯥꯟꯗꯥꯔ ꯑꯗꯨꯅ ꯊꯣꯡ ꯍꯥꯡꯗꯣꯔꯛꯄ ꯃꯇꯝꯗ ꯃꯤꯃꯥꯟꯅꯗꯕ ꯅꯨꯄꯥ ꯑꯗꯨ ꯂꯩꯔꯝꯕ ꯎꯈꯤꯔꯝꯗꯦ꯫ ꯃꯊꯪꯒꯤ ꯅꯨꯃꯤꯠꯇꯁꯨ ꯍꯥꯡꯗꯣꯔꯛꯄ ꯃꯇꯝꯗ ꯅꯨꯃꯤꯠ ꯑꯗꯨꯗꯁꯨ ꯂꯩꯔꯝꯕ ꯎꯈꯤꯔꯝꯗꯦ꯫ ꯇꯧꯔꯤꯕ ꯃꯇꯧꯗꯨ ꯎꯕꯗ ꯃꯍꯥꯖꯣꯟ ꯑꯗꯨ ꯅꯨꯡꯉꯥꯏꯇꯕ ꯈꯔꯗꯤ ꯃꯊꯃꯣꯏꯗ ꯐꯥꯎꯔꯝꯃꯤ꯫ ꯅꯨꯃꯤꯠ ꯍꯨꯝꯅꯤ ꯆꯟꯕ ꯅꯨꯃꯤꯠꯇ ꯍꯥꯡꯗꯣꯔꯛꯄ ꯃꯇꯝꯗꯁꯨ ꯃꯤꯃꯥꯟꯅꯗꯕ ꯅꯨꯄꯥ ꯑꯗꯨ ꯂꯩꯕ ꯎꯔꯝꯗꯦ꯫ ꯃꯇꯧꯗꯨ ꯎꯕꯗ ꯃꯍꯥꯛꯅ ꯅꯨꯡꯉꯥꯏꯇ꯭ꯔꯗꯨꯅ ꯀꯗꯥꯏꯗ ꯆꯠꯈ꯭ꯔꯕꯖꯥꯠꯅꯣ, ꯑꯅꯛꯄꯗ ꯂꯩꯕ꯭ꯔꯥ ꯍꯥꯏꯗꯨꯅ ꯃꯐꯝ ꯑꯗꯨꯗ ꯀꯣꯏꯂꯩ ꯂꯩꯗꯨꯅ ꯌꯦꯡꯂꯝꯃꯤ꯫ ꯑꯗꯨꯕꯨ ꯃꯤꯃꯥꯟꯅꯗ꯭ꯔꯕ ꯅꯨꯄꯥ ꯑꯗꯨꯗꯤ ꯂꯩꯕ ꯎꯈꯤꯔꯝꯗꯦ꯫ ꯃꯁꯤꯗꯒꯤ ꯊꯪꯅꯕ ꯗꯨꯀꯥꯟꯗꯥꯔ ꯅꯨꯄꯤ ꯑꯗꯨꯅ ꯍꯧꯖꯤꯛꯇꯤ ꯄꯦꯜꯂꯝꯃꯅꯤ, ꯅꯨꯡꯉꯥꯏꯔꯝꯃꯅꯤ ꯍꯥꯏꯔꯗꯨꯅ ꯃꯍꯥꯛꯁꯨ ꯃꯐꯝ ꯑꯁꯤ ꯊꯥꯗꯣꯛꯇꯨꯅ ꯆꯠꯈ꯭ꯔꯦꯗꯅ ꯑꯃꯨꯛ ꯍꯟꯅ ꯂꯥꯛꯂꯔꯣꯏ ꯍꯥꯏꯔꯛꯄꯗ ꯗꯨꯀꯥꯟꯗꯥꯔ ꯅꯨꯄꯥ ꯑꯗꯨꯅ ꯀꯔꯤ ꯇꯧꯕ ꯌꯥꯎꯔꯕꯖꯥꯠꯅꯣ ꯍꯥꯏꯅ ꯈꯟꯖꯔꯝꯃꯤ꯫ ꯃꯇꯝꯁꯤꯗ ꯃꯍꯥꯛꯅ CCTV ꯀꯦꯃꯦꯔꯥꯗ ꯌꯦꯡꯗꯨꯅ ꯋꯥꯈꯜ ꯑꯃ ꯈꯜꯂꯝꯃꯤ꯫ ꯃꯍꯥꯛ ꯀꯗꯥꯏꯗ ꯆꯠꯈꯤꯕꯅꯣ, ꯀꯩꯗꯧꯈꯤꯕꯅꯣ ꯍꯥꯏꯕꯗꯨ CCTV record ꯌꯦꯡꯗꯨꯅ ꯆꯦꯛ ꯇꯧꯔꯒꯗꯤ ꯈꯪꯂꯒꯅꯤ ꯍꯥꯏꯗꯨꯅ CCTVꯒꯤ ꯔꯦꯀꯣꯔꯗ ꯑꯗꯨ ꯍꯥꯡꯗꯣꯛꯇꯨꯅ ꯌꯦꯡꯂꯝꯃꯤ꯫ ꯃꯇꯝꯗꯨꯗ ꯃꯍꯥꯛꯅ ꯃꯤꯃꯥꯟꯅꯗꯕ ꯅꯨꯄꯥ ꯑꯗꯨꯗ ꯇꯧꯈꯤꯕꯁꯤꯡ ꯑꯗꯨ ꯎꯔꯝꯃꯤ꯫ ꯃꯗꯨ ꯎꯕꯗ ꯃꯄꯨꯛꯅꯤꯡꯗ ꯅꯨꯡꯉꯥꯏꯇꯕ ꯈꯔꯗꯤ ꯐꯥꯎꯔꯝꯃꯤ꯫ ꯃꯁꯤꯗꯒꯤ ꯃꯍꯥꯛꯅ ꯃꯊꯪ ꯃꯊꯪ ꯆꯦꯛ ꯇꯧꯕ ꯃꯇꯝꯗ ꯃꯍꯥꯛꯀꯤ ꯗꯨꯀꯥꯟ ꯃꯃꯥꯡꯗ ꯑꯃꯣꯠꯄ ꯀꯌꯥ ꯆꯥꯏꯈꯥꯏꯗꯨꯅ ꯂꯩꯕ ꯑꯗꯨ ꯃꯍꯥꯛꯅ ꯁꯦꯡꯗꯣꯛꯄ ꯀꯌꯥꯁꯨ ꯊꯦꯡꯅꯔꯝꯃꯤ꯫ ꯃꯁꯤꯒꯤ ꯃꯊꯛꯇꯁꯨ ꯗꯨꯀꯥꯟꯗ ꯌꯦꯛꯁꯤꯟ ꯇꯩꯁꯤꯟꯕ ꯂꯥꯛꯄ ꯃꯤꯑꯣꯏꯁꯤꯡ ꯑꯗꯨꯁꯨ ꯇꯥꯟꯊꯣꯛꯈꯤꯕꯒꯤ ꯃꯑꯣꯡ ꯃꯇꯧ ꯑꯗꯨ ꯎꯔꯝꯃꯤ꯫ ꯃꯁꯤꯗꯁꯨ ꯅꯠꯇꯅ ꯃꯆꯥꯅꯨꯄꯤꯅ ꯃꯤꯃꯥꯟꯅꯗꯕ ꯅꯨꯄꯥ ꯑꯗꯨꯗ ꯆꯥꯅꯅꯕ ꯄꯣꯠꯆꯩ ꯀꯌꯥꯁꯨ ꯄꯤꯕꯒꯤ ꯃꯑꯣꯡ ꯃꯇꯧꯁꯨ ꯊꯦꯡꯅꯔꯝꯃꯤ꯫ ꯃꯁꯤꯗꯒꯤ ꯃꯍꯥꯛꯀꯤ ꯗꯨꯀꯥꯟꯒꯤ ꯁꯇꯔꯗ ꯃꯄꯥꯟ ꯊꯣꯛꯆꯤꯟꯕ ꯀꯌꯥꯁꯨ ꯎꯔꯝꯃꯤ꯫ ꯇꯧꯔꯤꯕ ꯃꯤꯑꯣꯏꯁꯤꯡ ꯑꯗꯨ ꯃꯤꯃꯥꯟꯅꯗ꯭ꯔꯕ ꯅꯨꯄꯥ ꯑꯗꯨꯅ ꯇꯥꯟꯊꯣꯛꯄꯒꯤ ꯃꯇꯧꯗꯨ ꯎꯕꯗ ꯃꯍꯥꯛꯅ ꯅꯤꯡꯁꯤꯡꯂꯝꯃꯤ, "ꯑꯩꯍꯥꯛꯅ ꯁꯇꯔ ꯍꯥꯡꯗꯣꯛꯄ ꯃꯇꯝꯗ ꯍꯤꯡꯁꯥ ꯃꯅꯝ ꯀꯜꯂꯤ ꯍꯥꯏꯗꯨꯅ ꯑꯩꯅ ꯃꯉꯣꯟꯗ ꯉꯥꯡꯕꯤ ꯆꯩꯕꯤꯈꯤꯕ, ꯇꯥꯏꯅꯈꯤꯕꯗꯨ ꯑꯣꯟꯅꯔꯦ ꯍꯥꯏꯗꯨꯅ꯫ ꯃꯁꯤꯗꯒꯤ ꯃꯈꯥ ꯇꯥꯅ CCTVꯒꯤ ꯔꯦꯀꯣꯔꯗ ꯆꯦꯛ ꯇꯧꯕ ꯃꯇꯝꯗ ꯃꯍꯥꯛꯀꯤ ꯗꯨꯀꯥꯟꯗ ꯍꯨꯔꯥꯟꯕꯁꯤꯡꯅ ꯁꯇꯔ ꯐꯛꯀꯥꯏꯅꯕ ꯍꯣꯠꯅꯕꯒꯤ ꯃꯇꯧ ꯑꯗꯨ ꯎꯔꯝꯃꯤ꯫ ꯃꯇꯝꯗꯨꯗ ꯃꯤꯃꯥꯟꯅꯗ꯭ꯔꯕ ꯅꯨꯄꯥ ꯑꯗꯨꯅ ꯇꯧꯔꯤꯕ ꯊꯕꯛ ꯊꯧꯑꯣꯡꯁꯤꯡ ꯑꯗꯨ ꯊꯤꯡꯅꯅꯕ ꯍꯣꯠꯅꯕꯗ ꯍꯨꯔꯥꯟꯕꯁꯤꯡ ꯑꯗꯨꯅ ꯃꯍꯥꯛꯄꯨ ꯌꯥꯝꯅ ꯀꯟꯅ ꯐꯨꯕꯤ ꯆꯩꯕꯤꯈꯤꯕ ꯃꯑꯣꯡ ꯃꯇꯧꯁꯤꯡ ꯑꯗꯨ ꯃꯍꯥꯛꯅ ꯎꯕ ꯉꯝꯂꯝꯃꯤ꯫ ꯃꯇꯝꯗꯨꯗ ꯍꯨꯔꯥꯟꯕꯁꯤꯡ ꯑꯗꯨꯅ ꯃꯤꯃꯥꯟꯅꯗ꯭ꯔꯕ ꯅꯨꯄꯥ ꯑꯗꯨꯕꯨ ꯌꯥꯝꯅ ꯇꯥꯊꯤ ꯇꯥꯑꯣꯏꯅ ꯐꯨꯕꯤ ꯆꯩꯕꯤꯕꯒꯤ ꯃꯇꯧꯗꯨ ꯎꯕꯗ ꯅꯨꯄꯥ ꯑꯗꯨ ꯌꯥꯝꯅ ꯅꯤꯡꯉꯝꯃꯛꯇ꯭ꯔꯗꯨꯅ ꯃꯍꯥꯛꯅ ꯇꯥꯊꯤ ꯇꯥꯑꯣꯏꯅ ꯇꯧꯈꯤꯕꯁꯤꯡ ꯑꯗꯨ ꯅꯤꯡꯁꯤꯡꯉꯛꯇꯨꯅ ꯌꯥꯝꯅ ꯄꯨꯛꯅꯤꯡ ꯅꯨꯡꯉꯥꯏꯇꯅ ꯇꯧꯔꯤꯕ ꯊꯧꯗꯣꯛ ꯑꯗꯨ ꯌꯦꯡꯗꯨꯅ ꯂꯩꯔꯝꯃꯤ꯫ ꯃꯇꯝꯗꯨꯗ ꯍꯨꯔꯥꯟꯕꯁꯤꯡ ꯑꯗꯨꯅ ꯃꯤꯃꯥꯟꯅꯗ꯭ꯔꯕ ꯅꯨꯄꯥ ꯑꯗꯨꯕꯨ ꯊꯥꯡꯅ ꯊꯤꯟꯗꯨꯅ ꯍꯥꯠꯄꯤꯈꯤꯔꯝꯃꯤ꯫ ꯃꯗꯨ ꯎꯕꯗ ꯃꯃꯤꯠꯇꯒꯤ ꯃꯄꯤ ꯇꯥꯗꯨꯅ, "ꯑꯩꯅ ꯀꯔꯤꯁꯨ ꯃꯥꯒꯤꯗꯃꯛꯇ ꯃꯄꯣꯛꯁꯤꯃꯒꯤ ꯃꯇꯦꯡ ꯄꯥꯡꯕꯗꯤ ꯉꯝꯈꯤꯗ꯭ꯔꯦ, ꯑꯗꯨꯕꯨ ꯃꯍꯥꯛꯅꯗꯤ ꯑꯩꯒꯤꯗꯃꯛꯇ ꯊꯋꯥꯏ ꯐꯥꯎꯕ ꯊꯥꯗꯣꯛꯇꯨꯅ ꯉꯥꯛꯄꯤ ꯁꯦꯟꯕꯤꯔꯤ꯫ ꯑꯩꯅ ꯁꯤꯡꯕ ꯉꯝꯂꯔꯣꯏꯗꯕ ꯂꯃꯟ ꯇꯣꯟꯁꯤꯟꯕꯗꯁꯨ ꯅꯠꯇꯅ ꯑꯩꯅ ꯇꯧꯈ꯭ꯔꯤꯕꯁꯤꯡ ꯑꯗꯨ ꯈꯜꯂꯨꯕꯗ ꯌꯥꯝꯅ ꯅꯤꯡꯉꯝꯗꯅ ꯃꯤꯃꯥꯟꯅꯗꯕ ꯑꯉꯥꯎꯕꯁꯨ ꯊꯃꯣꯏ ꯄꯥꯜꯂꯤ ꯈꯟꯗꯨꯅ ꯌꯥꯝꯅ ꯄꯦꯟꯗꯅ ꯊꯃꯣꯏ ꯁꯣꯛꯅ ꯀꯞꯇꯨꯅ ꯂꯦꯟꯖꯈꯤ꯫"